Thank you ꯍꯥꯏꯔꯣ꯫ ꯃꯂꯥꯡ ꯊꯣꯛꯈꯤꯕ ꯑꯗꯨꯒ ꯂꯣꯏꯔꯒ ꯗ꯭ꯔꯦꯁ ꯋꯥꯠꯂꯤ, ꯗ꯭ꯔꯦꯁ ꯋꯥꯠꯂꯤ꯫ Thank you ꯍꯥꯏꯌꯣ ꯀꯀꯥꯗ꯫ Thank you ꯍꯥꯏꯌꯣ꯫ ꯑꯣꯀꯦ, ꯃꯃꯜ ꯑꯣꯏꯖꯔꯒꯦ꯫ ꯑꯩꯕꯨ ꯂꯝꯕꯤꯗ ꯎꯕꯗ ꯈꯪꯒꯗ꯭ꯔꯣ? ꯑꯩꯕꯨ ꯂꯝꯕꯤꯗ ꯎꯕꯗ ꯈꯪꯒꯗ꯭ꯔꯣ? ꯈꯪꯒꯗ꯭ꯔꯣ ꯂꯝꯕꯤꯗ ꯎꯕꯗ? ꯑꯩꯗꯤ ꯁꯨꯃꯥꯏꯅ ꯂꯥꯛꯄꯁꯤ꯫ ꯁꯦꯂꯨꯠ ꯇꯧꯔꯣ, ꯁꯦꯂꯨꯠ꯫ ꯁꯦꯂꯨꯠ꯫ ꯃꯥꯒꯤ ꯃꯔꯨꯞꯀꯤ ꯇꯥꯏꯞꯇ ꯇꯧ꯫